ꯍꯥꯏ ꯃꯌꯥꯝ, ꯃꯌꯥꯝ ꯉꯁꯤ ꯑꯃꯨꯛꯀ ꯀꯨꯏꯔ ꯃꯇꯨꯡꯗ ꯕ꯭ꯂꯣꯒ ꯑꯃ ꯄꯨꯗꯨꯅ ꯂꯥꯛꯆꯔꯦ꯫ ꯑꯗꯣ ꯃꯌꯥꯝ ꯉꯁꯤꯒꯤ ꯚꯤꯗꯤꯑꯣꯁꯤꯗꯤ ꯊꯝꯕꯅꯦꯜ ꯎꯔ ꯑꯗꯨꯝ ꯈꯪꯕꯤꯔꯝꯃꯅꯤ, ꯗꯨꯔꯒꯥ ꯄꯨꯖꯥ ꯑꯃꯨꯛ ꯂꯣꯏꯔꯛꯄꯗ ꯑꯩꯒꯤ ꯕꯔꯊꯗꯦ꯫ ꯑꯗꯨꯅ ꯃꯌꯥꯝꯗꯁꯨ ꯑꯗꯨꯝ ꯃꯦꯃꯣꯔꯤꯁ ꯑꯣꯏꯅ ꯁꯤꯌꯔꯁꯨ ꯇꯧꯅꯤꯡꯕ ꯑꯩꯅꯀꯣ, ꯑꯗꯨꯅ ꯁꯤꯌꯔ ꯇꯧꯖꯔꯛꯄꯅꯤ ꯃꯌꯥꯝꯗ꯫ ꯑꯗꯣ ꯃꯌꯥꯝ, ꯑꯩ ꯏꯃꯥꯟꯅꯕꯤ ꯑꯃ꯭ꯔꯤꯇꯥ, ꯏꯅꯥꯎꯅꯨꯄꯤ ꯑꯗꯨꯒ ꯏꯆꯟꯅꯨꯄꯤ ꯑꯩ ꯇꯧꯔꯒ ꯑꯩꯈꯣꯏꯁꯦ ꯄꯥꯟꯊꯣꯏꯕꯤꯒꯤ ꯕꯣꯔ ꯅꯨꯃꯤꯠꯇ ꯑꯩꯈꯣꯏ ꯕꯣꯔ ꯅꯤꯕ ꯂꯥꯏ ꯈꯨꯔꯨꯝꯕ ꯆꯠꯂꯨꯕꯅꯦ꯫ ꯑꯗꯨꯒ ꯃꯌꯥꯝ, ꯄꯥꯟꯊꯣꯏꯕꯤ ꯃꯟꯗꯤꯔ ꯂꯥꯏꯁꯪꯁꯤꯒ ꯌꯧꯔꯒꯗꯤ ꯃꯤ ꯈꯨꯇꯤꯟ ꯑꯃ, ꯑꯩꯈꯣꯏ ꯃꯩꯇꯩ ꯅꯠꯇꯅꯅꯤꯀꯣ ꯁꯦꯀꯣ ꯃꯌꯥꯝ, ꯃꯩꯇꯩ ꯃꯆꯥ ꯃꯌꯥꯝ, ꯂꯩꯁꯥꯕꯤ ꯄꯥꯈꯪ ꯑꯗꯨꯒ ꯑꯍꯟ ꯃꯌꯥꯝꯅꯦꯕꯀꯣ꯫ ꯑꯗꯣ ꯑꯩꯈꯣꯏ ꯂꯥꯏ ꯈꯨꯔꯨꯝꯅ ꯃꯌꯥꯝ ꯍꯧꯖꯤꯛ ꯊꯣꯛꯂꯛꯑꯒ ꯃꯄꯥꯟꯗ ꯑꯗꯨꯝ ꯐꯣꯇꯣ ꯚꯤꯗꯤꯑꯣ ꯉꯥꯏꯍꯥꯛ ꯂꯧꯔꯝꯕꯅꯦ꯫ ꯑꯗꯨꯒ ꯍꯟꯗꯛꯀꯤ ꯑꯩꯈꯣꯏꯒꯤ ꯑꯁꯥꯝꯒꯤ ꯃꯌꯥꯝ, ꯄ꯭ꯔꯖꯥ ꯃꯌꯥꯝꯗ ꯅꯨꯡꯉꯥꯏꯇꯕ ꯑꯃ ꯍꯥꯏꯔꯒꯗꯤ, ꯍꯟꯗꯛ ꯖꯨꯕꯤꯟ ꯒꯥꯔꯒꯅ ꯂꯩꯈꯤꯗꯕꯁꯦꯀꯣ, ꯑꯩꯈꯣꯏꯒꯤꯗꯃꯛꯇꯗꯤ ꯍꯥꯏꯗꯤ ꯗꯥꯏꯃꯟ ꯑꯃ ꯃꯥꯡꯕꯒ ꯆꯞ ꯃꯥꯟꯅꯩ꯫ ꯑꯗꯨꯅ ꯍꯥꯏꯗꯤ ꯍꯟꯗꯛ ꯗꯨꯔꯒꯥ ꯄꯨꯖꯥꯁꯦ ꯌꯥꯝꯅ ꯅꯨꯡꯉꯥꯏꯕꯃꯛꯇꯤ ꯑꯣꯏꯈꯤꯗ꯭ꯔꯦ꯫ ꯑꯗꯣ ꯃꯌꯥꯝ, ꯌꯥꯝꯅꯁꯨ ꯅꯨꯡꯉꯥꯏꯇꯦꯀꯣ ꯖꯨꯕꯤꯟꯅ ꯂꯩꯈꯤꯗꯕꯁꯦ꯫ ꯑꯗꯨꯒ ꯑꯩꯈꯣꯏ ꯍꯧꯖꯤꯛ ꯈꯪꯍꯧꯗꯅ ꯄꯥꯟꯊꯣꯏꯕꯤ ꯁꯪꯁꯤꯗ ꯍꯥꯏꯗꯤ ꯅꯣꯡꯂꯩ ꯅꯨꯡꯁꯤꯠ ꯂꯥꯛꯄꯅ ꯃꯔꯝ ꯑꯣꯏꯅ ꯑꯩꯈꯣꯏꯁꯦ ꯌꯨꯝꯗ ꯍꯜꯂꯛꯄ ꯉꯝꯗꯗꯅ ꯐꯅ ꯀꯨꯏꯅ ꯑꯩꯈꯣꯏꯁꯦ ꯂꯩꯔꯝꯃꯦꯕꯀꯣ ꯂꯥꯏꯁꯪꯁꯤꯒ꯫ ꯑꯗꯨꯒ ꯃꯌꯥꯝ ꯍꯧꯖꯤꯛ ꯑꯃꯨꯛ ꯗꯁꯃꯤꯒꯤ ꯅꯥꯏꯠ ꯂꯥꯏ ꯊꯥꯗꯕ ꯅꯨꯃꯤꯠꯁꯦ ꯑꯩꯒ ꯑꯩꯈꯣꯏ ꯇꯥꯃꯣꯒ ꯀꯣꯏꯕ ꯊꯣꯛꯂꯛꯑꯦ꯫ ꯏꯆꯟꯅꯨꯄꯤꯒ ꯏꯅꯥꯎꯅꯨꯄꯤꯒꯗꯤ ꯊꯣꯛꯂꯛꯇ꯭ꯔꯦ, ꯁꯤ ꯅꯨꯃꯤꯠꯁꯦ ꯀꯣꯏꯗ꯭ꯔꯦ꯫ ꯑꯗꯨꯒ ꯃꯌꯥꯝ ꯂꯥꯏ ꯊꯥꯗꯕ ꯃꯐꯝꯁꯤꯒ ꯑꯃ꯭ꯔꯤꯇꯥꯒ ꯄꯤꯖꯤꯇꯥꯒ ꯄꯜꯂꯨꯒꯅ ꯑꯩꯒꯤ ꯕꯔꯊꯗꯦꯒꯤ ꯒꯤꯐ ꯃꯣꯏꯅ ꯍꯥꯏꯗꯤ ꯁꯤꯜꯂꯝꯃꯦꯕꯀꯣ꯫ ꯌꯥꯝ ꯅꯨꯡꯁꯤ꯫ ꯑꯩ ꯁꯤꯌꯔ ꯇꯧꯖꯔꯛꯀꯦ ꯃꯌꯥꯝ, ꯑꯩꯗꯤ ꯄꯨꯔꯥ ꯁꯣꯛꯅꯦ꯫ Free birthday gift. ꯑꯩ ꯕꯔꯊꯗꯦ ꯌꯥꯎꯔꯔꯣꯏ ꯁꯤꯔꯣ꯫ ꯑꯩꯅ ꯁꯣꯝꯗ꯫ ꯍꯣꯏ, we tried our best. ꯁꯨꯇꯤ ꯐꯪꯕꯩꯗꯃꯛꯇ ꯉꯥꯛꯇꯔꯦ꯫ But ꯍꯟꯗꯛ ꯗꯤꯁꯦꯝꯕꯔꯗ ꯑꯩꯈꯣꯏ ꯕꯣꯝ ꯑꯃ ꯄꯣꯈꯥꯏꯒꯅꯤ꯫ Get together ꯑꯃꯈꯛ꯫ Might be censored one. ꯁꯛꯁꯦ ꯈꯔ ꯁꯦꯝꯍꯧꯒꯦ꯫ बहुत कुछ करेंगे, बहुत कुछ करेंगे। ला, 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 वही करेंगे। ꯁꯦ, ꯁꯦ, ꯑꯟꯕꯣꯛꯁꯤꯡ ꯇꯧꯔꯣ꯫ ꯑꯦ, ꯁꯤꯗ ꯂꯥꯛꯑꯣ꯫ ꯅꯪ ꯇꯧꯔꯗꯤ ꯐꯖꯕ ꯚꯤꯗꯤꯑꯣꯁꯤꯀꯣ꯫ ꯑꯃꯨꯛꯇꯪꯁꯨ ꯂꯥꯛꯑꯣ, ꯄꯤꯕ꯫ ꯃꯇꯝ ꯄꯤꯔꯦꯅ already. Unboxing. Thank you. Kushal Mangal ꯔꯦꯅꯥ꯫ Thank you, thank you, thank you. ꯐꯖꯩ, ꯐꯖꯩ, ꯐꯖꯩ꯫ ꯍꯥꯡꯗꯣꯛꯑꯒ ꯄꯤꯁꯨ ꯐꯖꯕꯅꯤꯀꯣ꯫ ꯅꯣꯏ ꯑꯁꯨꯃꯥꯏꯅ ꯇꯧꯅ ꯃꯌꯥꯝ ꯗꯨꯔꯒꯥ ꯄꯨꯖꯥꯒꯤ ꯉꯁꯤ ꯗꯁꯃꯤ ꯂꯥꯏ ꯊꯥꯗꯈ꯭ꯔꯦ꯫ ꯑꯁꯨꯃꯥꯏꯅ ꯇꯧꯅ ꯏꯃꯥꯟꯅꯕꯤ ꯃꯌꯥꯝꯒ ꯋꯥꯔꯤ ꯋꯥꯇꯥꯏ ꯁꯤꯟꯅꯅ ꯐꯣꯇꯣ ꯚꯤꯗꯤꯑꯣꯁ ꯂꯧꯗꯅ ꯁꯨꯃꯥꯏꯅ ꯗꯨꯔꯒꯥ ꯄꯨꯖꯥ ꯂꯥꯏ ꯊꯥꯗꯕ ꯂꯣꯏꯁꯤꯟꯈ꯭ꯔꯦ꯫ ꯑꯗꯨꯒ ꯃꯌꯥꯝ ꯍꯧꯖꯤꯛ ꯑꯩꯒꯤ ꯚꯤꯗꯤꯑꯣꯒꯤ, ꯍꯥꯏꯗꯤ ꯕꯔꯊꯗꯦꯒꯤ ꯚꯤꯗꯤꯑꯣ ꯑꯃꯨꯛ ꯁꯤꯌꯔ ꯇꯧꯖꯔꯛꯀꯦ ꯃꯌꯥꯝ꯫ ꯑꯩꯒꯤ ꯕꯔꯊꯗꯦꯒꯤ ꯑꯍꯥꯟꯕ ꯑꯩꯅ ꯌꯨꯝ ꯄꯥꯜꯂ ꯃꯇꯨꯡꯗ ꯑꯩꯒꯤ ꯏꯄꯨꯔꯣꯏꯕꯒꯤ ꯌꯨꯝꯗ ꯀꯣ, ꯍꯥꯏꯗꯤ ꯇꯧꯕꯅꯤꯅ ꯑꯩꯅ ꯑꯗꯨꯝ ꯍꯥꯏꯗꯤ ꯌꯥꯝ ꯆꯥꯎꯅꯗꯤ ꯑꯩ ꯄꯥꯔꯇꯤꯁꯦ ꯇꯧꯈꯤꯗ꯭ꯔꯦꯀꯣ꯫ ꯃꯌꯥꯝ ꯈꯜꯂꯝꯃꯤ ꯆꯥꯎꯅ ꯇꯧꯖꯒꯦ ꯍꯥꯏꯅ, ꯑꯗꯣ ꯑꯩ ꯄꯥꯔꯇꯤꯁꯦ ꯌꯥꯝ ꯆꯥꯎꯅꯕꯨꯗꯤ ꯇꯧꯈꯤꯗ꯭ꯔꯦ꯫ ꯑꯗꯣ ꯑꯗꯨꯝ ꯅꯥꯗ ꯌꯦꯛꯇ꯭ꯔꯗꯤ ꯅꯦꯛꯁ ꯌꯔ ꯑꯗꯨꯝ ꯇꯧꯒꯦ꯫ ꯍꯥꯏꯗꯤ ꯍꯟꯗꯛ ꯈꯔꯁꯨ ꯁꯪꯈꯤꯗꯕꯅ ꯃꯔꯝ ꯑꯣꯏꯅꯅꯤꯀꯣ ꯃꯌꯥꯝ, ꯗꯨꯔꯒꯥ ꯄꯨꯖꯥꯁꯨ ꯂꯣꯏꯁꯤꯜꯂꯛꯄꯒꯤ꯫ ꯑꯗꯨꯒ ꯑꯩꯈꯣꯏꯒꯤ ꯒ꯭ꯔꯣꯁꯔꯤ ꯁ꯭ꯇꯣꯔ ꯑꯃ ꯑꯗꯨꯝ ꯍꯥꯏꯗꯤ ꯍꯥꯡꯖꯔꯦ ꯏꯄꯨꯔꯣꯏꯕꯒ ꯑꯩꯒꯤꯒ꯫ ꯑꯗꯣ ꯃꯌꯥꯝ ꯗꯨꯀꯥꯟ ꯃꯅꯨꯡꯁꯤꯗ ꯇꯤꯜꯍꯧ ꯆꯅꯝ ꯈꯛ ꯍꯥꯏꯗꯤ ꯈꯣꯛꯑꯝꯕꯅꯦꯕꯀꯣ ꯑꯩꯈꯣꯏ ꯃꯌꯥꯝꯁꯦ꯫ ꯑꯁꯦ ꯑꯩꯒꯤ ꯕꯔꯊꯗꯦꯒꯤꯅꯤ꯫ ꯑꯗꯨꯝ ꯑꯩꯈꯣꯏ ꯂꯩꯀꯥꯏꯒꯤ ꯏꯆꯟꯅꯨꯄꯤ, ꯑꯗꯨꯒ ꯑꯩꯈꯣꯏ ꯐꯦꯃꯤꯂꯤ ꯇꯧꯔꯒ, ꯑꯗꯨꯒ ꯑꯩ ꯏꯃꯥꯟꯅꯕ ꯈꯔ ꯂꯥꯛꯑꯒ ꯑꯩꯈꯣꯏ ꯆꯥꯃꯤꯟꯅꯈ꯭ꯔꯦ꯫ ꯑꯗꯣ ꯃꯌꯥꯝꯗ ꯁꯤꯌꯔ ꯇꯧꯖꯔꯛꯀꯦꯀꯣ ꯃꯌꯥꯝ꯫ ꯑꯩꯈꯣꯏ ꯗꯨꯀꯥꯟꯗ ꯐꯝ ꯐꯝꯅ ꯑꯗꯨꯝ ꯍꯥꯏꯗꯤ ꯊꯕꯛꯁꯤꯡꯁꯦ ꯑꯗꯨꯝ ꯄꯥꯡꯁꯟꯕꯅꯦꯕꯀꯣ꯫ ꯑꯩꯈꯣꯏ ꯗꯕꯂꯣꯡꯒꯤ ꯄꯥꯈꯪ ꯅꯦꯛꯂꯩꯅꯦ꯫ ꯑꯗꯨꯒ ꯃꯌꯥꯝ, ꯏꯃꯥꯟꯅꯕ ꯃꯌꯥꯝ ꯂꯥꯛꯏꯕꯁꯦ ꯑꯦꯛꯆꯨꯋꯦꯂꯤ ꯑꯩꯒꯤ ꯍꯁꯕꯦꯟꯒꯤ ꯕꯦꯁ ꯐ꯭ꯔꯦꯟ ꯉꯥꯛꯇꯅꯦ꯫ ꯃꯥꯒ ꯄꯤꯛꯂꯤꯉꯩꯗꯒꯤ ꯑꯋꯣ ꯆꯥꯕ ꯏꯃꯥꯟꯅꯕ ꯀꯥꯏꯗꯣ ꯃꯣꯏꯁꯤꯅꯦꯕꯀꯣ꯫ ꯄꯤꯛꯂꯤꯉꯩꯗꯒꯤ ꯃꯣꯏꯁꯦ ꯁ꯭ꯀꯨꯜ ꯃꯦꯠꯁꯅꯦ꯫ ꯑꯩꯒꯤ ꯍꯁꯕꯦꯟꯒꯤ ꯂꯨꯅ ꯇꯤꯟꯅꯈ꯭ꯔꯕ ꯍꯥꯏꯗꯤ ꯃꯃꯥꯟꯅꯕ ꯉꯥꯛꯇꯅꯦꯕꯀꯣ꯫ ꯑꯗꯣ ꯃꯣꯏꯅ ꯑꯩꯉꯣꯟꯗ ꯏꯇꯩꯃ, ꯏꯇꯩꯃ ꯍꯥꯏꯅ ꯍꯥꯏꯗꯤ ꯌꯥꯝꯅ ꯔꯦꯁꯄꯦꯛ ꯇꯧꯋꯦꯀꯣ꯫ ꯑꯗꯣ ꯌꯥꯝꯅꯁꯨ ꯑꯩꯉꯣꯟꯗ ꯃꯣꯏꯅ ꯂꯨ ꯇꯧꯋꯤ, ꯌꯥꯝꯅꯁꯨ ꯍꯥꯏꯗꯤ ꯔꯦꯁꯄꯦꯛꯇ ꯃꯣꯏꯅ ꯑꯩꯉꯣꯟꯗ ꯍꯥꯏꯗꯤ ꯌꯥꯝꯅ ꯍꯥꯏꯗꯤ ꯂꯨ ꯇꯧꯖꯩꯌꯦꯕꯀꯣ, ꯌꯥꯝꯅ ꯑꯩꯉꯣꯟꯗ ꯂꯨ ꯇꯧꯕꯤ ꯃꯣꯏꯅ꯫ ꯑꯗꯣ ꯃꯣꯏꯅ ꯑꯩꯒꯤ ꯕꯔꯊꯗꯦ ꯍꯥꯏꯗꯤ ꯁꯔꯄ꯭ꯔꯥꯏꯁ ꯇꯧꯕ ꯂꯥꯛꯄꯅꯦ ꯀꯦꯛ ꯄꯨꯔꯒ꯫ ꯑꯗꯨꯒ ꯃꯣꯏꯁꯨ ꯆꯥꯕ ꯊꯛꯄ ꯑꯃ ꯑꯃ ꯍꯥꯏꯗꯤ ꯂꯣꯏ ꯄꯨꯝꯅꯃꯛ ꯑꯩ ꯄꯤꯖ ꯄꯤꯊꯛ ꯇꯧꯔꯒ ꯃꯣꯏꯁꯦ ꯊꯥꯈꯤꯕꯀꯣ꯫ ꯑꯗꯨꯒ ꯀꯦꯛ ꯀꯛꯄꯒꯤ ꯃꯇꯥꯡꯁꯨ ꯑꯩ ꯃꯌꯥꯝꯗ ꯁꯤꯌꯔ ꯇꯧꯖꯔꯛꯀꯦ꯫ ꯃꯌꯥꯝ ꯍꯧꯖꯤꯛ ꯃꯈꯥꯗ ꯀꯨꯝꯊꯔꯒꯦ꯫ ꯑꯗꯨꯒ ꯑꯩꯒꯤ ꯌꯨꯝꯗꯒꯤꯁꯨ ꯍꯥꯏꯗꯤ ꯏꯄꯥꯝꯗꯒꯤꯁꯨ ꯏꯅꯥꯎꯅꯨꯄꯤꯅ ꯁꯥꯕ ꯀꯦꯛꯇꯣ ꯌꯧꯔꯛꯑꯦ꯫ ꯑꯗꯨꯒ ꯑꯩ ꯏꯃꯥꯟꯅꯕ ꯍꯧꯖꯤꯛꯇ ꯂꯥꯛꯄꯗꯣ ꯃꯣꯏꯅꯁꯨ ꯍꯥꯏꯗꯤ ꯀꯦꯛ ꯄꯨꯔꯛꯄꯀꯣ, ꯑꯩꯉꯣꯟꯗ ꯁꯔꯄ꯭ꯔꯥꯏꯁ ꯄꯤꯔ ꯂꯥꯛꯄꯅꯦ꯫ ꯑꯗꯨꯁꯨ ꯃꯌꯥꯝ ꯍꯧꯖꯤꯛ ꯀꯛꯃꯤꯟꯅꯔꯨꯔꯒꯦ꯫ ꯃꯌꯥꯝ ꯀꯨꯝꯊꯔꯒ ꯂꯥꯛ, ꯂꯥꯛ, ꯅꯣꯏ ꯃꯌꯥꯝ ꯂꯥꯛ꯫ ꯂꯥꯛꯁꯦ꯫ ꯁꯤ ꯑꯩꯒꯤ ꯐ꯭ꯔꯦꯟ ꯉꯥꯛꯇꯅꯤꯁꯦ꯫ ꯑꯩꯒꯤ ꯐ꯭ꯔꯦꯟ ꯉꯥꯛꯇꯅꯤ꯫ ꯍꯥꯏ ꯇꯧꯔꯣ꯫ ꯍꯥꯏ꯫ ꯍꯦꯄꯤ ꯕꯔꯊꯗꯦ ꯍꯥꯏꯔꯣ ꯅꯪ ꯅꯝꯃꯅ꯫ ꯍꯦꯄꯤ ꯕꯔꯊꯗꯦ ꯅꯥꯎꯄꯨꯖꯥ꯫ Thank you. ꯅꯪ ꯍꯥꯏꯔꯣ꯫ ꯍꯦꯄꯤ ꯕꯔꯊꯗꯦ ꯗꯣꯆꯥ꯫ ꯍꯦꯄꯤ ꯕꯔꯊꯗꯦ ꯗꯣꯆꯥ꯫ Thank you. ꯅꯪ ꯍꯥꯏꯔꯣ꯫ ꯍꯦꯄꯤ꯫ Birthday ꯗꯣꯆꯥ꯫ Thank you. ꯅꯪꯁꯨ ꯍꯥꯏꯔꯣ꯫ Happy birthday, Puja. Okay, thank you. ꯃꯈꯥ ꯀꯝꯗꯧꯔꯁꯤꯀꯣ? ꯀꯦꯛ ꯀꯛꯎꯔꯁꯤꯀꯣ ꯍꯧꯖꯤꯛꯀꯣ? ꯀꯣ? ꯀꯣ? ꯗꯣꯆꯥꯒ ꯀꯦꯛ ꯀꯛꯀꯗ꯭ꯔꯣ ꯅꯪꯕꯣ? ꯍꯧꯖꯤꯛ ꯃꯌꯥꯝ ꯀꯨꯝꯊꯔꯒꯦ ꯑꯗꯨꯗꯤꯀꯣ꯫ ꯁꯦ, ꯑꯗꯨꯝ ꯍꯥꯏꯗꯤ ꯕꯔꯊꯗꯦ ꯅꯨꯃꯤꯠꯅ ꯍꯥꯏꯗꯤ ꯈꯤꯇꯪ ꯑꯗꯨꯝ ꯀꯦꯁꯜꯂꯦ ꯃꯌꯥꯝ꯫ ꯑꯩꯈꯣꯏꯒꯤ ꯋꯥꯜꯒꯤ ꯀꯂꯔꯁꯤꯒ ꯑꯩꯒꯤ ꯏꯜꯂꯤꯕꯁꯤꯒ ꯌꯥꯝ ꯆꯥꯟꯅꯔꯝꯃꯤ ꯉꯁꯤꯗꯤ꯫ ꯑꯩ ꯈꯜꯂꯨꯗꯦꯀꯣ, ꯍꯧꯖꯤꯛꯇ ꯎꯔꯦ꯫ ꯑꯗꯨꯅꯦ ꯃꯌꯥꯝ ꯍꯧꯖꯤꯛ ꯀꯨꯝꯊꯔꯒꯦ꯫ ধুনীয়াকে ল'বা। হেৰি, পাৰ্থ, কিবা এইখন অপেনিং কৰিম আৰু, আনবক্সিং। ꯋꯥꯎ! ꯃꯃꯤꯡꯗꯤ ꯃꯦꯟꯁꯟꯁꯦ ꯄꯥꯎꯅꯦ ꯑꯝꯇ꯫ ꯑꯩ ꯃꯃꯤꯡ ꯃꯣꯏꯅ ꯂꯣꯀꯤ ꯀꯥꯏꯅꯒ ꯇꯧꯋꯦ꯫ ꯁꯤ ꯂꯥꯎ, ꯐꯝꯃꯨ ꯁꯤ ꯂꯥꯎ꯫ ꯂꯧꯊꯣꯛꯈ꯭ꯔꯣ ꯅꯝꯃꯁꯦ꯫ ꯑꯩ ꯍꯩꯗꯣꯛꯑꯦ꯫ ꯁꯤ ꯍꯩꯗꯣꯛꯁꯤꯅꯦ꯫ ꯆꯦꯟꯊꯔꯦ ꯄꯣꯠꯁꯦ꯫ ꯐꯖꯅ ꯂꯦꯡꯒꯅꯨ, ꯐꯝꯃꯨ ꯐꯖꯅ꯫ ꯀꯃꯦꯟ ꯄꯤꯔꯗꯤ꯫ ꯑꯩꯅ꯫ ꯑꯩ ꯃꯈꯣꯡ ꯆꯣꯛꯊꯩꯉꯣ꯫ ꯈꯣꯡ ꯅꯥꯏ꯫ ꯀꯌꯥꯔꯛ ꯀꯥꯝꯈ꯭ꯔꯦ ꯆꯥꯛꯁꯦ? ꯀꯌꯥꯔꯛ ꯀꯥꯝꯈ꯭ꯔꯦ? ꯌꯦꯡꯉꯣꯁꯦ, ꯌꯦꯡꯉꯣꯁꯦ, ꯗꯣꯁꯥ ꯃꯣꯕꯥꯏꯜꯗ꯫ ꯅꯣꯏ ꯀꯦꯛ ꯆꯥꯔꯗ꯭ꯔꯥ? ꯀꯦꯛ ꯆꯥꯔꯗ꯭ꯔꯥ? ꯀꯅꯥ ꯀꯅꯥ ꯑꯩꯒꯤ ꯀꯦꯛ ꯀꯛꯀꯅꯤ? ꯑꯩ꯫ ꯅꯪ ꯀꯅꯤ ꯍꯥꯟꯅ ꯈꯨꯝꯃꯤꯁꯦ, ꯅꯪ ꯇ, ꯅꯪ ꯇ꯫ ꯑꯩꯕꯨ ꯌꯥꯝ ꯆꯝꯄꯤꯔꯣ꯫ ꯑꯩ ꯕꯨꯁ ꯑꯃ ꯆꯥꯊꯣꯛ꯫ ꯁꯦ, ꯌꯦꯡꯉꯣ꯫ ꯑꯧ꯫ ꯍꯣꯏ, ꯍꯣꯏ꯫ ꯑꯩꯈꯣꯏ ꯇꯥꯃꯣꯒꯤ ꯈꯨꯗꯤ ꯑꯗꯨ ꯑꯗꯨ ꯂꯩ꯫ ꯀꯣ꯫ নামডাল মানে কোনে হেৰি কৰিলে? ছাজেষ্ট দিলে যে এনেকা হেৰি কৰোঁ বুলি। কিয়, বেয়া হৈছে নেকি? নাই, বৰ ভাল লাগে। হে? লক্ষী বোলে। অ, আছে ক'ত? লগ মই দিছোঁ। পাৰ্থ, পজিশ্যন। ধুনীয়াকে। ভালকে, ভালকে। অ'কে। ꯑꯃꯗꯣ, ꯑꯃꯗꯣ, ꯑꯃꯗꯣ꯫ ꯑꯗꯨ ꯁꯟꯗꯦ ꯁꯤ ꯊꯥꯔꯝꯗ꯭ꯔꯥ? এই মমডালৰ লগত থকা কেইডাল কি? এইটো? এইকেইডাল, এইকেইডাল, এইকেইডাল। এইটো? ফুল ডেক'ৰেশ্যন। ꯄꯔꯜ꯫ ꯑꯩ ꯃꯥꯏꯒ ꯂꯣꯏ ꯁꯥꯔꯦ꯫ Happy birthday to you. Happy birthday to you. Happy birthday to you. Happy birthday to you. বঢ়িয়া, বঢ়িয়া। আজি এটা মানে বহুত প্লাজাৰ বেকাৰী মহান টাইপৰ হেৰি কেকখন মানে টেষ্ট। প্লাজাৰ একদম ভাল দিন এটাত জন্মগ্ৰহণ কৰিছে আজি। লক্ষী। অ। ফেন অন কৰি দিয়া। যা, যা। নহ'লে একদম মানে এই বছৰটোৱে বকি থাকিব, কাৰ লগত কেক নাই কটা বুলি। ꯌꯥꯔꯦꯁꯦ, ꯌꯥꯔꯦꯁꯦ꯫ ꯃꯁꯥꯁꯤ ꯏꯟꯕꯤꯔꯒꯦꯀꯣ꯫ ꯅꯪ ꯁꯤ ꯂꯣꯏ ꯆꯥꯔꯣ꯫ ꯕꯇꯔꯐ꯭ꯂꯥꯏꯗꯣ ꯄꯤꯊꯣꯛꯈ꯭ꯔꯣ ꯔꯥꯍꯨꯜꯗ꯫ ꯅꯪ ꯕꯇꯔꯐ꯭ꯂꯥꯏ ꯂꯧꯔꯒꯦꯔꯣ ꯁꯦ? ꯂꯧꯔꯁꯦ꯫ ꯃꯨꯁꯣꯟꯁꯦ ꯃꯥꯒꯤ꯫